KEIMI Season 5 की Chapter 20 मथंगी लाकदौरिबा एपिसोड असिदा लोइसिनजरगनी मखा ताबा series सिंग संदोकपगी मतांगदा मियामगी ओइबा मोड अमा लाइव चाट की खुदहांगदा लौजगदौरी खन्ना नैनबगी लाइव चाट अमा हयेंग तारीख 5 नुंगथिलगी पुंग 3 मखाई ताबा मतमदा थाजगदौरी मसीदा मयामना सरुक याबियु हाइना चैनलगी माइकैदगी हाइजरी nang mahujik pawa siramdri nang nahat ke hotnari masyado may kumbagisani nang kandabra. Kari haiba may kumbagisani haiba iya hingchaba nakoy masyan lautu naraga maralay jedraba ningthaw masa anidu hat ke hotnabadi KEIMI ayna hinglingay da sung oy thok laroy. Yeah! Oi! Yeah! Ipan KEIMI, daga busu abo. Ipan KEIMI, ay buo takan biyo. Pantoy ba? Lagi, iya. Iya. Helay ning thaw ipaibungo. Nachada patra bayek na basing asibu. Lotion bagi panggal du pinabiro. Iya. He hingchawa nang dahat lagi. Iya. Patra ba na koy bulotion ba KEIMI aygi itaw ni Pantoy ba Ipu kay ko kay jinglay na hajik chatliba mafam si kaday dano nahak surong da laitre haiba mahak na shoy da nakanglam lagan ado na mana nahak thiba chatpa shoy da no oiram gani lak onu pa macha ay khoi KEIMI ge manakta athu bada yauna ba hot na rashi Taibang siyemba mapu mahakpo pukning da siyet na tagon jaduna kurum jariba nupa nangon da iwa kara hangjage yaragadi ay giting amuk tapang biyo Kaiyaw singi marakta khwaidagi ahan oiriba. Kailakpagi mapu kaikhuna aigi inakta lakpadi kari haining balay hayudana. Bu kay ko nupa se nang bukhang ba male Nupa masya khangi ay kaikhu kanano haiba munna khangi matam shuppada KEIMI gi mang na bata shenjavada wajaraklava kaiyaw hanubani ay bukana no masak mun na khangbirabani na ay na nahakin na pam da lakli ba shishu kari gino haibado som na khangbiramlani Kaikho ay giming layrum bakawi ay nang kanano haibadi munna khangi adubo nang naigi ifamda kari pambano haibadudi
ꯑꯩ ꯈꯪꯗꯦ ꯍꯥꯏꯌꯨ ꯅꯪꯅ ꯑꯩꯒꯤ ꯅꯥꯛꯇ ꯂꯥꯛꯄꯗꯤ ꯀꯔꯤ ꯂꯩꯔꯦ ꯍꯥꯏꯌꯨ ꯂꯩꯔꯨꯝꯕ ꯑꯩꯅ ꯄꯨꯔꯛꯂꯤꯕ ꯑꯉꯥꯡ ꯑꯁꯦ ꯑꯇꯩ ꯀꯅꯥꯁꯨ ꯅꯠꯇꯦ ꯀꯩꯃꯤꯅ ꯃꯆꯥ ꯁꯛꯅ ꯅꯥꯎꯌꯣꯛ ꯅꯥꯎꯀꯣꯜꯂꯤꯕ ꯅꯨꯄꯥ ꯃꯆꯥꯗꯨꯒꯤ ꯃꯌꯥꯝꯕꯅꯤ ꯅꯨꯄꯥ ꯃꯆꯥ ꯑꯁꯤꯁꯨ ꯀꯩꯃꯤꯒꯤ ꯃꯐꯝꯗ ꯁꯤꯟꯅꯔꯝꯂꯒꯦ ꯍꯥꯏꯗꯨꯅ ꯑꯩꯅ ꯑꯉꯥꯡ ꯑꯁꯤꯕꯨ ꯄꯨꯔꯛꯄꯅꯤ ꯅꯍꯥꯛꯅ ꯆꯥꯟꯕꯤꯗꯨꯅ ꯑꯩꯕꯨ ꯀꯩꯃꯤꯒ ꯑꯃꯨꯛꯇ ꯎꯅꯍꯟꯕꯤꯌꯨ ꯀꯥꯏꯈꯣ ꯑꯩ ꯅꯪꯅ ꯍꯥꯏꯔꯤꯕ ꯋꯥꯐꯝ ꯑꯗꯨ ꯀꯔꯝꯅ ꯊꯥꯖꯕ ꯉꯝꯒꯅꯤ ꯀꯩꯃꯤ ꯅꯍꯥꯛꯀꯤꯁꯨ ꯌꯦꯛꯅꯕꯅꯤ ꯍꯥꯏꯕ ꯑꯩ ꯃꯨꯟꯅ ꯈꯪꯏ ꯑꯉꯥꯡ ꯑꯁꯤ ꯄꯨꯔꯛꯂꯒ ꯅꯪꯅ ꯀꯔꯤ ꯀꯔꯝꯕ ꯑꯔꯣꯟꯕ ꯂꯪꯂꯥ ꯂꯪꯖꯤꯜ ꯑꯃꯃꯨꯛ ꯁꯤꯜꯂꯤꯕꯅꯣ Ipa Lairumba, Nachana Haijase, Tabio, I Pantuibagi Mayambane, I do Ipan Kaimi Gimanaka, Auta, Unahan Bio. Pantuiba, Ipan Kaimi, I Lagle, Ipan Kaimi, I Shin Chaubane, Eh, iban kami. Asidi ako'y tasaw ne. Tasaw! Pantuiba! Tasaw, nang nahanap kay Joshua walang talong like sabi na ay kasi wala kaurabaro nang iban kami ga ay ganun si Drabo tasaw. Nung siya Pantuiba, Pan Kaimiga Nangga, Noyani Ning Sinduna, I like ni Pantuiba. Ising Chauba, Ipan Kaimi. Matam kuina, Patraba Kaijausingi Marakta Laiduna, Nanaw Nupabu Kautok Luraga, Nang Ngasidi Aikoibu, Ningsing Laklaboyre. Tasaw, ako imaga pabagasu kay lakpa amadi maginami mayang nakatok ramani. Kay lakpa do, lena taro sigo tasaw. Pantuiba, Nang Waganu, Kailak Panay, Koy Maga, Pabaga, Hatkibagi Laman, ay nasoy na singgani. Ado tasaw, nana nakaway. Ay mo masakang dehado na. Ako na pura ido kay gino tasaw. nupa macha nang ginayamba haujikti hanagi pibamda amuk hanjalaklabani aduna haujikti nang waruranu karishu tauraroy He kailak pagi achanba manay, Kaikho, Nang mapam asida kanana purak I ha, Nang natwaya du mangira ha. Kaimi ꯅꯪꯒꯤ ꯑꯁꯥꯎꯕꯗꯣ ꯑꯃꯨꯛꯇ ꯐꯥꯊꯈꯣ ꯀꯩꯈꯨꯁꯦ ꯑꯩꯅ ꯃꯐꯝ ꯑꯁꯤꯗ ꯄꯨꯔꯛꯈꯤꯕꯅꯤ Lairumba, Karigino Nangna, Aikoigi Yeknabo Oiriba, Kailakpagi Achanba Manaya Sibu, Aikoigi Lotpa Masida Purak Liva, Nangsu Kailakpagi Manay Singa Pulaga, Aigi Mayokta, Lautunaba Yaurabra. Kaimi ꯅꯪꯒꯤ ꯋꯥꯈꯜ ꯑꯗꯨ ꯑꯣꯟꯅꯔꯦ ꯑꯩꯅ ꯅꯪꯒꯤ ꯃꯥꯌꯣꯛꯇ ꯂꯧꯇꯨꯅꯕ ꯀꯔꯤꯁꯨ ꯂꯩꯇꯦ ꯃꯍꯥꯛ ꯃꯁꯥꯅ ꯑꯩꯈꯣꯏꯒꯤ ꯐꯝꯗ ꯆꯪꯖꯔꯛꯄꯅꯤ KEIMI
ꯂꯩꯔꯨꯝꯕꯅ ꯍꯥꯏꯔꯤꯕ ꯋꯥꯐꯝ ꯑꯁꯤ ꯑꯆꯨꯝꯕꯅꯤ ꯑꯩ ꯏꯁꯥꯅ ꯈꯣꯡꯅ ꯊꯣꯡꯅ ꯅꯪꯒꯤ ꯅꯐꯝꯗ ꯆꯪꯖꯔꯛꯄꯅꯤ ꯑꯩ ꯀꯩꯂꯥꯛꯄꯒꯤ ꯊꯕꯛ ꯊꯧꯔꯝ ꯈꯨꯗꯤꯡꯃꯛꯇ ꯃꯔꯤ ꯑꯃꯠꯇ ꯂꯩꯈ꯭ꯔꯔꯣꯏ ꯏꯄꯟ ꯀꯩꯃꯤ ꯏꯄꯨ ꯀꯩꯈꯨꯅ ꯍꯥꯏꯕ ꯑꯁꯦ ꯑꯆꯨꯝꯕꯅꯤ ꯍꯧꯖꯤꯛꯇꯤ ꯃꯥ ꯀꯩꯂꯥꯛꯄꯒꯤ ꯃꯤ ꯑꯣꯏꯗ꯭ꯔꯕꯅꯤ KEIMI ꯅꯐꯝꯗ ꯆꯪꯖꯔꯛꯂꯕ ꯃꯍꯥꯛꯄꯨ ꯉꯥꯛꯄꯤꯕꯗꯤ ꯅꯪꯒꯤ ꯑꯊꯣꯏꯕ ꯂꯥꯏꯅꯤꯡꯅꯤ ꯌꯦꯛꯅꯕ ꯑꯣꯏꯖꯔꯕꯁꯨ ꯍꯧꯖꯤꯛꯇꯤ ꯃꯍꯥꯛ ꯅꯪꯒꯤ ꯅꯐꯝꯗ ꯆꯪꯖꯔꯛꯂꯕꯅꯤ ꯃꯍꯥꯛꯄꯨ ꯊꯧꯅꯥ ꯍꯥꯞꯄꯤꯗꯨꯅ ꯅꯪꯒꯤ ꯅꯅꯥꯛ ꯇꯥꯅ ꯄꯨꯔꯛꯂꯤꯕ ꯅꯨꯄꯥ ꯃꯆꯥ ꯑꯁꯤꯒꯤ ꯈꯜꯂꯒ ꯃꯍꯥꯛꯄꯨ ꯉꯥꯛꯄꯤꯔꯣ ꯀꯩꯂꯥꯛꯄ ꯑꯩꯅ ꯀꯩ ꯆꯤꯡꯂꯥꯏ ꯍꯦꯛ ꯑꯣꯜꯂꯛꯄ ꯃꯤꯀꯨꯞ ꯑꯗꯨꯗꯒꯤ KEIMIꯕꯨ ꯑꯃꯨꯛꯇꯪ ꯃꯥꯏꯊꯤꯕ ꯄꯤꯒꯦ ꯈꯟꯗꯨꯅ ꯑꯩꯒꯤ ꯂꯩꯖꯕꯤ ꯄꯥꯡꯒꯜ ꯊꯥꯗꯗꯨꯅ ꯍꯣꯠꯅꯔꯛꯄꯅꯤ ꯑꯗꯨꯕꯨ ꯍꯧꯖꯤꯛ ꯐꯥꯎꯕ KEIMIꯕꯨ ꯑꯩꯅ ꯃꯥꯏꯊꯤꯕ ꯄꯤꯕ ꯉꯝꯗ꯭ꯔꯤ KEIMIꯒꯤ ꯃꯄꯥꯡꯒꯜ ꯅꯣꯡꯃ ꯅꯣꯡꯃꯒꯤ ꯀꯟꯕ ꯍꯦꯟꯒꯠꯂꯛꯂꯤ ꯃꯁꯤꯅ ꯃꯔꯝ ꯑꯣꯏꯔꯒ ꯑꯩꯅ ꯃꯪꯖꯔꯤꯕ ꯃꯪꯂꯥꯜ ꯑꯁꯤꯕꯨ ꯃꯪꯐꯥꯎꯅꯕ ꯉꯝꯂꯣꯏꯗꯧꯔꯤꯕꯔꯥ ꯑꯩꯒꯤ ꯋꯥꯈꯜ ꯑꯣꯟꯅꯔꯦ ꯑꯩ ꯑꯁꯦ ꯀꯩ ꯆꯤꯡꯂꯥꯏꯅꯤ ꯀꯩ ꯆꯤꯡꯂꯥꯏ ꯃꯥꯂꯦꯝ ꯑꯁꯤꯗ ꯑꯩꯉꯣꯟꯗꯒꯤ ꯍꯦꯟꯅ ꯀꯟꯕ ꯀꯅꯥꯕꯨ ꯂꯩꯔꯤꯕꯒꯦ ꯑꯣꯏꯅꯤꯡꯕ ꯑꯣꯏꯁꯅꯨ KEIMIꯗꯤ ꯑꯩꯒꯤ ꯈꯨꯠꯇ ꯁꯣꯏꯗꯅ ꯃꯊ꯭ꯋꯥꯏ ꯊꯥꯔꯒꯅꯤ ꯀꯔꯤꯅꯣ ꯑꯩꯅ ꯎꯔꯤꯕ ꯑꯁꯤꯅ ꯑꯩꯒꯤ ꯏꯈꯨꯠꯃꯛꯅ ꯃꯊ꯭ꯋꯥꯏ ꯂꯧꯈ꯭ꯔꯕ ꯉꯥ ꯅꯨꯄꯤ ꯂꯥꯏꯖꯂꯦꯝꯕꯤꯕꯨ ꯄꯨꯔꯒ ꯆꯠꯂꯤꯕ ꯑꯁꯤꯅ ꯀꯅꯥꯅꯣ ꯃꯁꯤꯗꯤ ꯑꯇꯩ ꯀꯅꯥꯁꯨ ꯅꯠꯇꯦꯅ ꯑꯩꯒꯤ ꯌꯦꯛꯅꯕ ꯑꯣꯏꯔꯤꯕ ꯁꯣꯔꯥꯔꯦꯟ ꯂꯥꯏꯒꯤ ꯑꯆꯥꯟꯕ ꯃꯅꯥꯏ ꯁꯪꯂꯤꯡꯕꯅꯤꯗꯅ ꯌꯥ ꯈꯪꯒꯅꯤꯗꯣ ꯁꯪꯂꯤꯡꯕ ꯑꯩꯒꯤ ꯇꯨꯡꯗ ꯑꯈꯥꯛ ꯑꯔꯥꯎꯒ ꯂꯣꯏꯅꯅ ꯇꯥꯟꯅꯔꯛꯂꯤꯕ ꯑꯁꯤꯗꯤ ꯀꯩ ꯆꯤꯡꯂꯥꯏꯅꯤꯗꯅ ꯏꯁ ꯀꯔꯤꯒꯨꯝꯕ ꯃꯍꯥꯛꯅ ꯇꯥꯟꯅꯔꯛꯂꯤꯕ ꯑꯁꯤꯗ ꯐꯪꯈꯤꯕ ꯊꯣꯛꯂꯕꯗꯤ ꯂꯥꯏꯖꯂꯦꯝꯕꯤꯕꯨ ꯑꯩꯅ ꯀꯟꯕ ꯉꯝꯂꯔꯣꯏ ꯁꯪꯂꯤꯡꯕ ꯉꯥꯏꯈꯣ ngasi nang ay gikupta natway adu mango tare dana leira mo nang khangani
이야! 성링바 낭수 아이기 마욕다 레이버기 혹식디 나 초아에도 망고 타와레드나 나틱 나빠디 사드나 낭군바나 소 앵원다 거리기 싱나바 사비 아이나 마토아이 로우크라바 라이제 렘비부 거리기 아목 마토아이 합나바 헛나리 Kaising-lai, nangna apambatu tawduna malem asida tangdulay tana layhandriba se hojikti nanggi sumatam laklani nangna maral layjatrabi imom layjalembigi thawai lawbadi mapaina nangbu khak ngakpiba ngamloy Kaising-lai nang aiga lanthengna naba sem chao 야! 아! 야! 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 이야! 야! 야! 이야! 성링바 거리수 레이트라바 낭나 말레 마시다 방간 깐바다 람바 레이트라바 거이 징라 앵온다 싱나루바기 혹식디 거리 톡레다나 혹식디 나 토아이 마자도 망고타레다나 이야! 라이제 렘비 이야 KEIMI Kaising-lai nangna nakhut challaba laije lembi thawai lawbadi nangi pangdabagi matau utpani nang ngaside khangani do iya 이야 ya KEIMI aina nangbo unaba muk lakini iya Kaising-lai nari lairabadi halakko KEIMI aiga mayok naru lao Imagi imo, isagi nungsiraba sakpambu, amuk hanna urakini haiduna, namaay na nangbu, kaurang nangayrakpadi, isagi thaway yawdraba, hagchang oyna, aigi pamda pubirakledana. Ipagi ibema hojikti kaplanu toklo pumnama mapu magi nongdamni nahaksu laining thogi thojal phanglabini laining thongna naphamda piramba asibagi thawaibu hapiba ngamba thojal ado hojik sijinaba matam oire Imalay marembi haujikti soraren ipa ibungona naphamda sinabiramba magi thaujal ado sijinnabiro laije lembibu amuk hanna thawai hapiro ima KEIMI laining thauna ifamda
ꯑꯁꯤꯕꯒꯤ ꯊꯋꯥꯏ ꯍꯥꯞꯄ ꯉꯝꯕ ꯊꯧꯖꯥꯜ ꯑꯗꯣ ꯄꯤꯔꯝꯂꯕꯁꯨ ꯑꯩꯅ ꯁꯨꯛꯁꯣꯏ ꯁꯣꯏꯗꯅ ꯍꯦꯛꯇ ꯊꯋꯥꯏ ꯍꯥꯞꯄ ꯉꯝꯒꯅꯤ ꯍꯥꯏꯕ ꯂꯩꯇꯦ꯫ ꯂꯥꯏꯅꯤꯡꯊꯧꯅ ꯆꯥꯟꯕꯤꯗ꯭ꯔꯕꯗꯤ ꯑꯩꯅ ꯀꯔꯤꯁꯨ ꯇꯧꯕ ꯉꯝꯂꯣꯏ꯫ ꯑꯗꯨꯕꯨ ꯑꯩꯒꯤ ꯏꯆꯥ ꯂꯥꯏꯖꯂꯦꯝꯕꯤꯅ ꯇꯥꯏꯕꯪ ꯁꯤꯟꯊꯥ ꯄꯥꯡꯊꯣꯛꯄ ꯂꯣꯏꯔꯝꯗ꯭ꯔꯒꯗꯤ ꯑꯩꯅ ꯍꯥꯏꯖꯕꯗ ꯁꯣꯔꯥꯔꯦꯟ ꯏꯄꯥ ꯏꯕꯨꯡꯉꯣꯅ ꯁꯣꯏꯗꯅ ꯌꯥꯕꯤꯔꯛꯀꯅꯤ꯫ ꯐꯔꯦ, ꯂꯥꯏꯅꯤꯡꯊꯧ ꯁꯣꯔꯥꯔꯦꯟ ꯏꯄꯥ ꯏꯕꯨꯡꯉꯣꯒꯤ ꯊꯧꯖꯥꯟ ꯌꯦꯡꯂꯁꯤ꯫ ꯏꯃꯥ ꯏꯕꯦꯝꯃ, ꯏꯃꯥ ꯂꯩꯃꯔꯦꯝꯕꯤ ꯂꯥꯏꯖꯂꯦꯝꯕꯤꯁꯦ ꯃꯃꯤꯠ ꯄꯥꯡꯂꯛꯂꯦ ꯑꯗꯨꯒ ꯏꯃꯥꯕꯨꯁꯨ ꯀꯧꯔꯛꯂꯦꯅꯦ꯫ ꯏꯃꯥꯒꯤ ꯂꯥꯏꯖ, ꯏꯆꯥ ꯑꯃꯨꯛ ꯍꯜꯂꯛꯂꯦꯗꯅ꯫ ꯂꯥꯏꯅꯤꯡꯊꯧ ꯏꯄꯥ ꯏꯕꯨꯡꯉꯣꯅ ꯏꯆꯥꯕꯨ ꯆꯥꯟꯕꯤꯔꯦꯗꯅ꯫ ꯏꯃꯥ, ꯀꯩꯃꯤ ꯄꯥꯟꯊꯣꯏꯕꯗꯤ ꯀꯅꯥꯒꯤꯗ ꯂꯩꯍꯧꯔꯤ? ꯂꯥꯏꯖꯂꯦꯝꯕꯤ, ꯅꯪ ꯄꯥꯟꯊꯣꯏꯕꯒꯤꯗꯃꯛ ꯋꯥꯔꯨꯔꯅꯨ꯫ ꯃꯍꯥꯛ ꯑꯩꯅ ꯁꯥꯐꯒꯗꯕ ꯃꯐꯝ ꯑꯃꯗ ꯊꯝꯂꯝꯂꯕꯅꯤ꯫ ꯍꯧꯖꯤꯛꯇꯤ ꯅꯪ ꯀꯩꯂꯥꯛꯄꯕꯨ ꯁꯣꯏꯗꯅ ꯃꯥꯏꯊꯤꯕ ꯄꯤꯌꯨꯀꯣ꯫ ꯉꯁꯤ ꯑꯩꯈꯣꯏꯅ ꯅꯪꯂꯤꯕ ꯑꯋꯥ ꯑꯅꯥ ꯃꯌꯥꯝ ꯑꯁꯦ ꯐꯠꯇ꯭ꯔꯕ ꯃꯍꯥꯛꯅ ꯊꯣꯛꯍꯟꯕ ꯉꯥꯛꯇꯅꯤ꯫ ꯆꯨꯝꯃꯤ ꯂꯥꯏꯖꯂꯦꯝꯕꯤ, ꯃꯍꯥꯛꯅ ꯊꯣꯛꯍꯟꯕ ꯉꯥꯛꯇꯅꯤ꯫ ꯐꯔꯦ, ꯑꯗꯨꯗꯤ ꯑꯩ ꯀꯩꯂꯥꯛꯄꯒꯤ ꯈꯣꯡꯒꯨꯜ ꯂꯤꯕ ꯆꯠꯂꯒꯦ꯫ ꯀꯩꯆꯤꯡ ꯂꯥꯏꯒꯤ ꯍꯛꯆꯥꯡꯕꯨ ꯁꯤꯖꯤꯟꯅꯔꯤꯕ ꯃꯍꯥꯛꯅ ꯇꯧꯔꯤꯕ ꯐꯠꯇ꯭ꯔꯕ ꯊꯕꯛꯁꯤꯡ ꯑꯁꯦ ꯊꯤꯡꯍꯧꯗ꯭ꯔꯕꯗꯤ ꯄꯨꯝꯅꯃꯛ ꯁꯣꯏꯕ ꯇꯥꯔꯦ꯫ ꯏꯃꯥ ꯂꯩꯃꯔꯦꯝꯕꯤ, ꯅꯆꯥ ꯀꯩꯃꯤꯅ ꯍꯜꯂꯛꯇ꯭ꯔꯤ ꯐꯥꯎꯕꯗꯤ ꯃꯐꯝ ꯑꯁꯤꯗ ꯂꯩꯕꯤꯔꯝꯃꯨ꯫ ꯑꯩ ꯁꯣꯏꯗꯅ ꯂꯥꯛꯈꯤꯒꯅꯤ꯫ ꯑꯩꯒꯤ ꯏꯆꯥꯅꯨꯄꯥ ꯀꯩꯖꯦꯡ ꯂꯥꯛꯄꯗꯤ ꯎꯗꯦꯅ ꯏꯄꯨ ꯀꯩꯈꯨꯅ ꯑꯃꯨꯛ ꯄꯨꯔꯒ ꯆꯠꯈ꯭ꯔꯕꯖꯥꯠꯅ꯫ ꯀꯩꯃꯨ, ꯀꯩꯖꯥꯝꯕ, ꯏꯅꯤꯡꯊꯧ, ꯅꯅꯥꯏ ꯑꯩꯈꯣꯏꯕꯨ ꯀꯧꯕꯤꯕꯗꯤ ꯀꯔꯤ ꯇꯥꯛꯄꯤꯒꯗꯕ? ꯑꯩꯒꯤ ꯏꯆꯥꯅꯨꯄꯥ ꯀꯩꯖꯦꯡ ꯂꯥꯛꯄ ꯀꯔꯥꯏꯗ ꯆꯠꯈ꯭ꯔꯦ? ꯏꯅꯤꯡꯊꯧ, ꯅꯅꯥꯏ ꯑꯩꯈꯣꯏ ꯑꯅꯤ ꯃꯆꯥ ꯏꯕꯨꯡꯉꯣ ꯀꯩꯖꯦꯡ ꯂꯥꯛꯄꯗꯨ ꯊꯤꯖꯔꯝꯕꯅꯤ꯫ ꯃꯍꯥꯛ ꯁꯨꯔꯨꯡ ꯃꯅꯨꯡ ꯑꯁꯤꯗ ꯂꯩꯇ꯭ꯔꯦ꯫ ꯃꯍꯥꯛꯀ ꯂꯣꯏꯅꯅ ꯏꯄꯨ ꯀꯩꯈꯨꯁꯨ ꯊꯤꯕ ꯐꯪꯗ꯭ꯔꯦ꯫ ꯃꯆꯥ ꯏꯕꯨꯡꯉꯣ ꯀꯩꯖꯦꯡ ꯂꯥꯛꯄꯕꯨ ꯏꯄꯨ ꯀꯩꯈꯨꯅ ꯁꯣꯏꯗꯅ ꯄꯨꯔꯝꯒꯅꯤ꯫ ꯀꯔꯤꯒꯤꯅꯣ ꯏꯄꯨ ꯀꯩꯈꯨꯅ ꯍꯥꯟꯅ ꯇꯧꯔꯝꯗꯕ ꯊꯕꯛ ꯀꯌꯥ ꯑꯃ ꯍꯟꯗꯛ ꯇꯧꯔꯛꯂꯤꯕꯁꯤ? ꯍꯥꯏꯌꯨ, ꯅꯈꯣꯏ ꯑꯅꯤꯒꯤ ꯃꯔꯛꯇ ꯃꯍꯥꯛꯅ ꯀꯔꯤ ꯍꯥꯏꯔꯝꯃꯤ? ꯑꯩꯈꯣꯏ ꯑꯅꯤꯗꯗꯤ ꯀꯔꯤꯁꯨ ꯍꯥꯏꯔꯝꯗꯦ ꯏꯅꯤꯡꯊꯧ꯫ ꯏꯌꯥ, ꯏꯄꯨ ꯀꯩꯈꯨ, ꯀꯔꯤꯒꯤꯅꯣ ꯅꯪꯅ ꯑꯩꯒꯤ ꯏꯆꯥꯅꯨꯄꯥ ꯀꯩꯖꯦꯡ ꯂꯥꯛꯄꯕꯨ ꯀꯨꯁꯤꯔꯥꯁꯤ ꯇꯧꯗꯨꯅ ꯃꯄꯥ ꯅꯤꯡꯊꯧ ꯑꯩꯒꯤ ꯑꯌꯥꯕꯁꯨ ꯌꯥꯎꯗꯅ ꯁꯨꯔꯨꯡꯒꯤ ꯃꯄꯥꯟꯗ ꯀꯣꯏꯄꯨ ꯄꯨꯗꯨꯅ ꯆꯠꯂꯤꯕ? ꯑꯗꯨꯒ ꯇꯥꯕ꯭ꯔ ꯃꯤꯅꯥꯏ ꯃꯆꯥꯁꯥ, ꯅꯈꯣꯏ ꯑꯅꯤꯅ ꯀꯔꯤꯁꯨ ꯊꯧꯁꯥꯗꯅ ꯅꯤꯡꯉꯥꯏ ꯃꯉꯥꯏꯗꯅ ꯃꯐꯝ ꯑꯁꯤꯗ ꯀꯔꯤꯒꯤ ꯂꯩꯊꯣꯛꯂꯤ? ꯃꯁꯤ ꯄꯨꯝꯅꯃꯛ ꯑꯁꯦ ꯅꯈꯣꯏ ꯑꯅꯤꯅ ꯊꯣꯛꯍꯟꯕ ꯉꯥꯛꯇꯅꯤ꯫
ꯈꯪꯕ꯭ꯔꯗꯣ ꯃꯤꯅꯥꯏ ꯃꯆꯥ ꯁꯥ ꯆꯠꯂꯣ ꯍꯧꯖꯤꯛꯃꯛ ꯆꯠꯂꯒ ꯑꯩꯒꯤ ꯏꯆꯥ ꯅꯨꯄꯥ ꯀꯔꯥꯏꯗ ꯂꯩ ꯍꯥꯏꯕꯗꯨ ꯊꯤꯔꯨꯆꯣ ꯆꯠꯂꯣ ꯃꯖꯥ ꯏꯕꯨꯡꯉꯣ ꯀꯩꯖꯦꯡ ꯂꯥꯛꯄ ꯁ꯭ꯋꯥꯏꯁꯤꯗꯁꯨ ꯂꯩꯇꯦꯅꯦ ꯏꯅꯤꯡꯊꯧꯅ ꯑꯃꯨꯛ ꯑꯩꯈꯣꯏꯕꯨ ꯊꯤꯔꯛꯂꯒ ꯃꯖꯥ ꯏꯕꯨꯡꯉꯣꯕꯨ ꯄꯤꯌꯨ ꯍꯥꯏꯗꯨꯅ ꯑꯃꯨꯛ ꯍꯥꯏꯔꯔꯅꯤ ꯃꯔꯨꯞ ꯀꯩꯃꯨ ꯑꯩꯅ ꯍꯥꯏꯕ ꯊꯥꯖꯧ ꯃꯖꯥ ꯏꯕꯨꯡꯉꯣ ꯀꯩꯖꯦꯡ ꯂꯥꯛꯄ ꯏꯄꯨ ꯀꯩꯈꯨꯅ ꯄꯨꯔꯒ ꯁꯣꯏꯗꯅ ꯆꯠꯂꯝꯂꯅꯤ ꯑꯩꯈꯣꯏ ꯑꯅꯤꯅ ꯉꯁꯥꯏꯗꯒꯤ ꯊꯤꯔꯛꯂꯤꯕꯁꯦ 이쁘 까이 고수 우대 어이 미티봉 미땀발사 아이기 이사 누파 까이징 락파 티바 펑라브라 하유 ꯉꯥꯛꯄꯤꯒꯅꯤ ꯅꯤꯡꯊꯧ ꯃꯖꯥ ꯏꯕꯨꯡꯉꯣ ꯀꯩꯖꯦꯡ ꯂꯥꯛꯄꯒꯤ ꯈꯨꯗꯝ ꯆꯥꯡꯗꯝ ꯑꯃꯠꯇ ꯍꯧꯖꯤꯛ ꯐꯥꯎꯕ ꯐꯪꯗ꯭ꯔꯤ ꯑꯩꯈꯣꯏꯅ ꯈꯟꯕꯗ ꯃꯍꯥꯛ ꯏꯄꯨ ꯀꯩꯈꯨꯅ ꯁꯣꯏꯗꯅ ꯄꯨꯗꯨꯅ ꯆꯠꯄ ꯑꯣꯏꯔꯝꯒꯅꯤ ꯅꯤꯡꯊꯧ 이쁘 까이쿠 ꯅꯪꯁꯨ ꯑꯩꯅ ꯆꯤꯡꯅꯔꯛꯄ ꯀꯨꯏꯔꯕꯅꯤ 이베 ꯅꯈꯣꯏ ꯑꯅꯤꯅ ꯀꯣꯛ ꯆꯨꯡꯁꯤꯟꯅꯗꯨꯅ ꯀꯩ ꯆꯤꯡꯂꯥꯏꯕꯨ ꯀꯩꯂꯥꯛꯄ ꯑꯩꯉꯣꯟꯗ ꯄꯤꯌꯨ ꯌꯥꯈꯤꯗꯕꯅꯤ ꯀꯔꯤꯒꯨꯝꯕ ꯅꯪꯅ ꯑꯩꯒꯤ ꯃꯥꯌꯣꯛꯇ ꯊꯕꯛ ꯇꯧꯔꯝꯂꯕꯗꯤ ꯑꯩꯅ ꯍꯦꯛ ꯈꯪꯂꯛꯄ ꯃꯤꯀꯨꯞ ꯑꯗꯨꯗ ꯅꯪꯒꯤ ꯅꯄꯨꯟꯁꯤ ꯑꯗꯨ ꯂꯣꯏꯔꯕꯅꯤ ꯈꯪꯉꯨ ꯅꯈꯣꯏ ꯑꯅꯤꯁꯨ ꯃꯨꯟꯅ ꯇꯥꯎ ꯀꯔꯤꯒꯨꯝꯕ ꯑꯩꯅ ꯀꯩꯖꯦꯡ ꯂꯥꯛꯄꯕꯨ ꯐꯪꯂꯕꯗꯤ ꯐꯔꯦ ꯀꯔꯤꯒꯨꯝꯕ ꯑꯩꯅ ꯑꯩꯒꯤ ꯏꯆꯥꯅꯨꯄꯥꯕꯨ ꯐꯪꯗ꯭ꯔꯕꯗꯤ ꯃꯍꯥꯛꯄꯨ ꯐꯪꯅꯕ ꯅꯈꯣꯏ ꯑꯅꯤꯅ ꯊꯤꯒꯗꯕꯅꯤ ꯀꯔꯤꯒꯨꯝꯕ ꯅꯈꯣꯏ ꯑꯅꯤꯅ ꯀꯩꯖꯦꯡ ꯂꯥꯛꯄꯕꯨ ꯊꯤꯕ ꯐꯪꯗ꯭ꯔꯕꯗꯤ ꯅꯈꯣꯏ ꯑꯅꯤꯒꯤ ꯅꯊ꯭ꯋꯥꯏ ꯑꯗꯨ ꯑꯩꯅ ꯂꯧꯒꯅꯤ ꯈꯪꯖꯧ ꯍꯩ 이야! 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 ꯀꯩꯁꯤꯡꯂꯥꯏ ꯅꯪꯕꯨ ꯋꯥꯔꯛꯄ ꯀꯩꯃꯤ ꯑꯩ ꯂꯥꯛꯂꯦ ꯅꯪ ꯂꯩꯔꯝꯃꯨ ꯈꯪꯒꯅꯤ 이야! ꯇꯥꯆꯧ ꯅꯪ ꯅꯍꯥꯟꯒꯩꯗꯤ ꯀꯩꯖꯥꯎꯁꯤꯡꯒꯤ ꯃꯔꯛꯇ ꯂꯩꯕꯗꯣ ꯅꯪ ꯃꯄꯥꯟ ꯊꯣꯛꯍꯟꯗꯕ꯭ꯔꯣ ꯃꯣꯏꯅ ꯅꯪꯉꯣꯟꯗ ꯀꯔꯤ ꯀꯔꯤ ꯄꯤꯖꯩ ꯇꯥꯆꯧ ꯄꯥꯟꯊꯣꯏꯕ ꯑꯩ ꯀꯩꯝꯇ ꯅꯤꯡꯁꯤꯡꯕ ꯉꯝꯗ꯭ꯔꯦ ꯑꯩꯅ ꯀꯩꯖꯥꯎꯁꯤꯡꯒꯤ ꯃꯅꯥꯛꯇ ꯂꯩꯔꯤꯉꯩꯗ ꯑꯩꯉꯣꯟꯗ ꯀꯔꯤ ꯀꯔꯤ ꯇꯧꯈꯤꯕꯅꯣ ꯑꯗꯣ ꯑꯩ ꯑꯃꯠꯇ ꯈꯪꯗ꯭ꯔꯦ ꯂꯣꯏꯅꯃꯛ ꯀꯥꯎꯊꯣꯛꯈ꯭ꯔꯦ ꯑꯩꯅ ꯈꯪꯕ ꯍꯥꯏꯕꯕꯨ ꯂꯧꯖꯥꯕꯤꯅ ꯑꯩꯉꯣꯟꯗ ꯌꯥꯅꯨꯡꯗ ꯅꯨꯡ ꯑꯃ ꯍꯦꯛ ꯎꯃꯜꯂꯤ ꯀꯔꯤ ꯅꯨꯡꯅꯣ ꯇꯥꯆꯧ ꯈꯪꯗꯦ ꯏꯅꯥꯎ ꯑꯗꯨꯒꯤ ꯅꯨꯡꯗꯣ ꯍꯦꯛ ꯎꯝꯕꯒ ꯑꯩꯉꯣꯟꯗ ꯀꯔꯤ ꯀꯔꯤ ꯇꯧꯈꯤꯕꯅꯣ ꯑꯩ ꯂꯣꯏꯅꯃꯛ ꯀꯥꯎꯊꯣꯛꯈꯤ ꯑꯗꯣ ꯇꯥꯆꯧ ꯅꯪ ꯍꯧꯖꯤꯛꯇꯤ ꯑꯩꯒ ꯑꯗꯨꯝ ꯂꯩꯔꯗꯣꯏꯅꯤꯀꯣ ꯀꯩ ꯂꯥꯛꯄꯗꯤ
ꯑꯩꯈꯣꯏ ꯏꯄꯟ ꯀꯦꯃꯤꯅ ꯐꯨꯗꯈ꯭ꯔꯗꯣꯏꯅꯦ ꯅꯪ ꯍꯧꯖꯤꯛꯇꯤ ꯀꯩꯁꯨ ꯋꯥꯔꯨꯅꯨ ꯇꯥꯆꯣ ꯀꯩꯗꯧꯔꯒꯦ ꯇꯥꯆꯣ ꯄꯥꯟꯊꯣꯏꯕ ꯑꯩꯗꯤ ꯀꯩ ꯂꯥꯛꯄꯁꯦ ꯌꯥꯝꯅ ꯀꯤꯖꯩ ꯃꯥꯗꯤ ꯌꯥꯝꯅꯁꯨ ꯁꯥꯊꯤ ꯃꯤꯁꯨ ꯄꯍꯥꯠꯇ ꯍꯥꯜꯂꯤ ꯃꯥ ꯑꯩ ꯊꯤꯕ ꯁꯣꯠꯂꯝ ꯂꯥꯛꯀꯅꯤ ꯂꯥꯛꯅꯤꯡꯉꯒ ꯂꯥꯛꯆꯅꯨ ꯇꯥꯆꯣ ꯃꯥꯅ ꯏꯃꯥꯒ ꯏꯄꯥꯒ ꯍꯥꯠꯈꯤꯕꯅꯦ ꯑꯩꯈꯣꯏ ꯏꯆꯤꯜ ꯏꯅꯥꯎ ꯑꯅꯤ ꯆꯪꯗꯅ ꯏꯃꯥꯒ ꯏꯄꯥꯒ ꯍꯥꯠꯈꯤꯕꯩ ꯂꯃꯟ ꯈꯨꯝꯖꯩ ꯀꯩꯁꯤꯡꯂꯥꯏ ꯑꯩ ꯅꯪꯕꯨ ꯉꯥꯏꯔꯝꯂꯤꯕꯅꯤ ꯏꯌꯥ ꯀꯩꯃꯤ ꯅꯪꯒꯨꯝꯕꯅꯁꯨ ꯑꯩꯒꯤ ꯎꯆꯦꯛꯇ ꯂꯛꯅꯕ ꯁꯥꯔꯤ ꯅꯪ ꯀꯩ ꯆꯤꯡꯂꯥꯏ ꯃꯁꯛ ꯈꯪꯗ꯭ꯔ ꯃꯥꯜꯂꯦ ꯀꯩꯃꯤ ꯑꯩꯅ ꯃꯥꯂꯦꯝ ꯑꯁꯤꯕꯨ ꯖꯣꯏ ꯇꯧꯔꯒ ꯑꯌꯦꯠꯄ ꯌꯥꯎꯗꯅ ꯏꯅꯤꯡꯇꯝꯅ ꯄꯥꯟꯒꯦ ꯍꯣꯠꯅꯕꯗ ꯀꯔꯤꯒꯤꯅꯣ ꯅꯪꯅ ꯑꯗꯨꯛ ꯑꯌꯦꯠꯄ ꯄꯤꯔꯤꯕ ꯀꯩꯁꯤꯡꯂꯥꯏ ꯅꯪ ꯀꯩ ꯂꯥꯛꯄꯅꯤ ꯍꯥꯏꯕ ꯑꯩ ꯈꯪꯉꯤ ꯑꯗꯨꯒ ꯅꯪꯅ ꯄꯥꯝꯂꯤꯕꯗꯨꯁꯨ ꯑꯩ ꯈꯪꯉꯤ ꯑꯗꯨꯕꯨ ꯅꯪꯅ ꯅꯪꯒꯤ ꯄꯥꯟꯗꯝ ꯐꯪꯅꯕ ꯍꯣꯠꯅꯕꯗ ꯃꯔꯥꯜ ꯂꯩꯖꯗ꯭ꯔꯕ ꯀꯌꯥꯒꯤ ꯊꯋꯥꯏ ꯂꯧꯈꯤꯕꯗꯨꯒꯤ ꯆꯩꯔꯥꯛ ꯅꯪ ꯁꯣꯏꯗꯅ ꯐꯪꯒꯅꯤ ꯀꯩꯃꯤ ꯅꯪꯒꯨꯝꯕ ꯑꯃꯅꯁꯨ ꯑꯩꯉꯣꯟꯗ ꯀꯔꯤ ꯆꯩꯔꯥꯛ ꯄꯤꯒꯗꯧꯔꯤꯕꯅꯣ ꯃꯗꯨ ꯅꯪꯒꯤ ꯀꯥꯟꯅꯗ꯭ꯔꯕ ꯃꯪꯂꯥꯟꯅꯤ